ꯑꯩꯈꯣꯏꯁꯤꯗꯤ ꯐꯖꯅ ꯊꯥꯈꯤꯕꯅꯦ꯫ ꯌꯥꯅꯤꯡꯗꯦ꯫ ꯌꯥꯅꯤꯡꯗꯦ꯫ ꯑꯃꯨꯛꯀ ꯍꯥꯏꯌꯣ꯫ ꯑꯩ ꯂꯤꯂꯣꯡ ꯍꯥꯌꯔ ꯁꯦꯀꯦꯟꯗꯔꯤ ꯁ꯭ꯀꯨꯜꯗ ꯇꯝꯖꯔꯤꯕ ꯁꯥꯇ꯭ꯔ ꯑꯃꯅꯤ꯫ ꯍꯟꯗꯛꯀꯤ PUCLꯅ ꯐꯣꯡꯂꯛꯂꯤꯕ ꯂꯥꯏꯔꯤꯛ ꯑꯁꯤꯗ, ꯃꯅꯤꯄꯨꯔꯒꯤ ꯀꯥꯡꯂꯨꯞꯀꯤ ꯃꯇꯥꯡ ꯑꯁꯤꯗ ꯏꯔꯤꯕ ꯂꯥꯏꯔꯤꯛ ꯑꯁꯤꯗ, ꯀꯥꯡꯂꯨꯞ ꯑꯃꯒꯤ ꯔꯤꯄꯣꯔꯠ ꯈꯛꯇꯪ, ꯑꯣꯟꯂꯤ ꯋꯥꯟ ꯁꯥꯏꯠꯈꯛꯀꯤ ꯔꯤꯄꯣꯔꯠ ꯈꯛꯇꯪ ꯇꯥꯔꯒ, ꯔꯤꯄꯣꯔꯠ ꯑꯃꯅ ꯇꯥꯗ꯭ꯔꯒ, ꯃꯈꯣꯏꯅ ꯍꯥꯏꯔꯤꯕ ꯔꯤꯄꯣꯔꯠꯇꯨ ꯈꯛꯇꯪ, ꯔꯤꯄꯣꯔꯠꯁꯤꯗ ꯑꯣꯟꯂꯤ ꯋꯥꯟ ꯁꯥꯏꯠꯈꯛꯀꯤ ꯔꯤꯄꯣꯔꯠ ꯈꯛꯇꯪ ꯏꯔꯒ, ꯍꯥꯏꯕꯗꯤ ꯍꯟꯗꯛ ꯖꯤꯔꯤꯗ ꯃꯤꯑꯣꯏ ꯇꯔꯨꯛ ꯃꯥꯡꯈꯤꯕ ꯑꯃꯗꯤ ꯑꯣꯖꯥ ꯁꯥꯔ ꯀꯃꯜ ꯕꯥꯕꯨ, ꯍꯦꯃꯜꯖꯤꯠ ꯑꯃꯁꯨꯡ ꯂꯤꯟꯊꯣꯏꯉꯝꯕꯤ ꯃꯥꯡꯈꯤꯕꯒꯤ ꯔꯤꯄꯣꯔꯠ ꯑꯁꯤꯅ ꯂꯥꯏꯔꯤꯛ ꯑꯁꯤꯗ ꯏꯗ꯭ꯔꯒ, ꯖꯤꯔꯤꯕꯥꯝꯗ ꯃꯥꯡꯈꯤꯕ ꯀꯨꯀꯤ, ꯍꯥꯏꯕꯗꯤ ꯃꯤꯑꯣꯏ ꯑꯃꯈꯛ ꯃꯥꯡꯈꯤꯕꯗꯨꯒꯤꯅ ꯔꯤꯄꯣꯔꯠ ꯑꯁꯤꯗ ꯏꯔꯒ ꯏꯕꯒꯤ ꯊꯧꯑꯣꯡ ꯑꯃ ꯌꯥꯝꯅ ꯆꯥꯎꯅ ꯎꯔꯦ꯫ ꯃꯔꯝ ꯑꯁꯤꯗꯤ ꯃꯅꯤꯄꯨꯔꯗ ꯂꯩꯔꯤꯕ ꯃꯩꯇꯩꯁꯤꯡ ꯑꯁꯦ ꯃꯨꯊꯠꯄ ꯑꯃꯗꯤ ꯃꯥꯡꯈꯤꯅꯕꯒꯤ ꯊꯧꯑꯣꯡꯅꯤ ꯍꯥꯏꯅ ꯃꯅꯤꯄꯨꯔꯗ ꯂꯩꯔꯤꯕ ꯃꯤꯌꯥꯝꯁꯤꯡ ꯑꯁꯤꯅ ꯂꯧꯗꯕ ꯉꯝꯗꯦ꯫ ꯍꯥꯏꯕꯗꯤ ꯍꯥꯏꯔꯤꯕ ꯂꯥꯏꯔꯤꯛ ꯑꯁꯤꯗ ꯏꯔꯤꯕ ꯔꯤꯄꯣꯔꯠꯁꯤꯡ ꯑꯁꯤꯗꯤ ꯂꯧꯈꯠꯄ ꯌꯥꯗꯕ, ꯌꯨꯝꯐꯝ ꯌꯥꯎꯗꯕ ꯋꯥꯐꯝꯁꯤꯡꯅꯤ꯫ ꯍꯥꯏꯔꯤꯕ ꯂꯥꯏꯔꯤꯛ ꯑꯁꯤꯒꯤ ꯃꯇꯥꯡ ꯑꯁꯤꯗ ꯃꯅꯤꯄꯨꯔꯗ ꯐꯣꯡꯕ ꯌꯥꯔꯣꯏ꯫ ꯍꯥꯏꯕꯗꯤ ꯃꯅꯤꯄꯨꯔꯗ ꯂꯩꯔꯤꯕ ꯃꯤꯌꯥꯝꯁꯤꯡꯅ ꯍꯥꯏꯔꯤꯕ ꯔꯤꯄꯣꯔꯠꯁꯤꯡ ꯑꯁꯤꯒꯤ ꯃꯇꯥꯡꯗ ꯌꯥꯅꯤꯡꯗꯦ, ꯌꯥꯝꯅ ꯆꯥꯎꯅ ꯀꯟꯗꯦꯝ ꯇꯧꯏ꯫ ꯃꯔꯝ ꯑꯁꯤꯅ ꯃꯅꯤꯄꯨꯔꯗꯒꯤ ꯃꯁꯤꯒꯤ ꯂꯥꯏꯔꯤꯛ ꯑꯁꯤ ꯐꯣꯡꯕꯤꯗꯅꯕ ꯅꯤꯡꯁꯤꯡꯖꯔꯤ ꯑꯃꯗꯤ ꯂꯩꯔꯤꯕ ꯑꯣꯊꯣꯔꯤꯇꯤꯁꯤꯡ ꯑꯁꯤꯅ ꯃꯤꯠꯌꯦꯡ ꯆꯪꯁꯤꯜꯂꯒ ꯃꯁꯤꯒꯤ ꯂꯥꯏꯔꯤꯛ ꯑꯁꯤ ꯊꯤꯡꯖꯤꯟꯅꯕ ꯍꯣꯠꯅꯔꯁꯤ꯫ ꯑꯗꯨꯅ ꯃꯔꯝ ꯑꯣꯏꯔꯒ ꯍꯥꯏꯔꯤꯕ ꯂꯥꯏꯔꯤꯛ ꯑꯁꯦ ꯑꯩꯈꯣꯏꯒꯤ ꯃꯅꯤꯄꯨꯔ ꯑꯁꯤꯗꯒꯤ ꯃꯥꯡꯍꯟꯈꯤꯅꯕ, ꯃꯨꯠꯍꯟꯈꯤꯅꯕꯒꯤꯗꯃꯛꯇ ꯑꯩꯈꯣꯏꯅ ꯃꯁꯤꯒꯤ ꯂꯥꯏꯔꯤꯛ ꯑꯁꯦ ꯃꯩ ꯊꯥꯗꯣꯛꯅꯕ ꯃꯌꯥꯝꯅ ꯋꯥꯔꯦꯞ ꯂꯧꯅꯔꯦ꯫ ꯌꯥꯔꯦ, ꯌꯥꯔꯦ꯫ ꯊꯝꯃꯣ ꯌꯥꯔꯦ, ꯃꯈꯥ ꯆꯥꯈꯠꯂꯛꯑꯅꯤ ꯌꯥꯔꯦ꯫ ꯌꯥꯔꯦ, ꯁꯤꯗ ꯑꯃꯨꯛ ꯍꯥꯞꯆꯤꯜꯂꯣ ꯌꯥꯔꯦ꯫ ꯑꯩꯈꯣꯏꯁꯤꯗꯤ ꯐꯖꯅ ꯊꯥꯈꯤꯕꯅꯦꯕ ꯑꯩꯅ꯫ ꯑꯗꯨꯒ ꯉꯁꯥꯏ ꯃꯅꯤꯄꯨꯔꯒꯤ ꯃꯤꯌꯥꯝꯗ ꯂꯥꯜꯂꯦ ꯍꯥꯏꯅ PUCLꯒꯤ ꯔꯤꯄꯣꯔꯠ ꯆꯤꯟ ꯅꯥꯔꯀꯣ ꯇꯦꯔꯣꯔꯤꯁꯠꯀꯤ ꯈꯨꯟꯅꯦꯛꯀꯤ PUCLꯒꯤ ꯔꯤꯄꯣꯔꯠꯀꯤ ꯃꯇꯥꯡꯗ ꯂꯩꯉꯥꯛꯅ ꯇꯨꯃꯤꯟꯅ ꯂꯩꯁꯤꯟꯕ꯫ ꯑꯃꯨꯛꯀ꯫ ꯕꯥꯏꯑꯦꯁ ꯑꯣꯏꯕ PUCLꯒꯤ ꯔꯤꯄꯣꯔꯠ꯫ PUCLꯅ ꯃꯅꯤꯄꯨꯔꯤ ꯃꯤꯌꯥꯝꯗ ꯂꯥꯜꯂꯦ ꯍꯥꯏꯅ PUCLꯒꯤ ꯔꯤꯄꯣꯔꯠ ꯆꯤꯟ ꯅꯥꯔꯀꯣ ꯇꯦꯔꯣꯔꯤꯁꯠꯀꯤ ꯈꯨꯟꯅꯦꯛꯀꯤ PUCLꯒꯤ ꯔꯤꯄꯣꯔꯠꯀꯤ ꯃꯇꯥꯡꯗ ꯂꯩꯉꯥꯛꯅ ꯇꯨꯃꯤꯟꯅ ꯂꯩꯁꯤꯟꯕ꯫ ꯑꯃꯨꯛꯀ ꯂꯥꯎ꯫ ꯕꯥꯏꯑꯦꯁ ꯑꯣꯏꯕ PUCLꯒꯤ ꯔꯤꯄꯣꯔꯠ꯫ PUCLꯅ ꯃꯅꯤꯄꯨꯔꯤꯒꯤ ꯃꯤꯌꯥꯝꯗ ꯂꯥꯜꯂꯦ ꯍꯥꯏꯅ PUCLꯒꯤ ꯔꯤꯄꯣꯔꯠ ꯆꯤꯟ ꯅꯥꯔꯀꯣ ꯇꯦꯔꯣꯔꯤꯁꯠꯀꯤ ꯈꯨꯟꯅꯦꯛꯀꯤ